ꯑꯗꯣꯝꯕꯨ ꯇꯔꯥꯝꯅ ꯑꯣꯛꯆꯔꯤ꯫ ꯃꯅꯤꯄꯨꯔꯗ ꯊꯣꯛꯂꯤꯕ ꯇꯝꯊꯤꯔꯕ ꯃꯩꯇꯩ ꯑꯃꯗꯤ ꯀꯨꯀꯤꯒꯤ ꯂꯥꯜ ꯑꯁꯤ ꯃꯤꯈꯜꯒꯤ ꯈꯨꯠꯂꯥꯏ ꯑꯣꯏꯅ ꯁꯤꯖꯤꯟꯅꯗꯧꯔꯕ꯭ꯔꯥ ꯍꯥꯏꯅ ꯃꯤꯌꯥꯝꯅ ꯆꯤꯜꯍꯥꯏ ꯑꯣꯏꯅ ꯍꯥꯏꯅꯔꯝꯕꯗꯨ ꯉꯁꯤꯗꯤ ꯃꯌꯦꯛ ꯁꯦꯡꯂꯛꯂꯦ꯫ ꯃꯤꯁꯤ ꯃꯤꯅꯥ ꯃꯤꯀꯞ ꯃꯤꯔꯥꯎ ꯈꯣꯛꯂꯛꯇꯅ ꯊꯜꯂꯕ ꯑꯀꯟꯕ ꯂꯥꯜ ꯑꯁꯤ ꯇꯨꯡ ꯑꯣꯏꯅꯔꯝꯂꯒ ꯂꯣꯛ ꯁꯚꯥ ꯃꯤꯈꯜ ꯄꯥꯡꯊꯣꯛꯅꯅꯕ ꯃꯊꯧ ꯇꯥꯕ ꯊꯕꯛꯁꯤꯡ ꯁꯦꯝ ꯁꯥꯕ ꯍꯧꯈ꯭ꯔꯦ꯫ ꯂꯣꯛ ꯁꯚꯥ ꯃꯤꯈꯜ ꯑꯁꯤ ꯂꯩꯕꯥꯛꯁꯤ ꯌꯨꯅꯤꯌꯟ ꯂꯩꯉꯥꯛ ꯄꯥꯏꯅꯅꯕ ꯃꯤꯍꯨꯠ ꯈꯟꯅꯅꯕ ꯏꯂꯦꯛꯁꯟꯅꯤ꯫ ꯃꯤꯌꯥꯝꯅ ꯍꯛꯊꯦꯡꯅꯅ ꯊꯥꯗꯕ ꯚꯣꯠꯅ ꯃꯤꯍꯨꯠ ꯈꯟꯒꯗꯧꯔꯤꯕꯅꯤ꯫ ꯃꯔꯝ ꯑꯁꯤꯅ ꯃꯤꯈꯜ ꯑꯁꯤ ꯁꯣꯏꯗꯅ ꯄꯥꯡꯊꯣꯛꯇꯕ ꯌꯥꯗꯕ ꯃꯤꯈꯜꯅꯤ꯫ ꯃꯁꯤꯃꯛꯅ ꯃꯤꯈꯜ ꯑꯁꯤꯒꯤ ꯊꯧꯕꯨ ꯑꯣꯏꯔꯤꯕ ꯏꯂꯦꯛꯁꯟ ꯀꯃꯤꯁꯟ ꯑꯣꯐ ꯏꯟꯗꯤꯌꯥꯅ ꯃꯁꯤꯒꯤ ꯊꯧꯔꯥꯡ ꯄꯨꯝꯅꯃꯛ ꯄꯥꯏꯈꯠꯄ ꯍꯧꯈ꯭ꯔꯦ꯫ ꯃꯤꯈꯜ ꯑꯁꯤ ꯂꯩꯕꯥꯛꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤ 36ꯃꯛꯇ ꯄꯥꯡꯊꯣꯛꯀꯗꯧꯔꯤꯕꯅꯤ꯫ ꯍꯧꯈꯤꯕ ꯀꯨꯝꯖꯥ 2023ꯒꯤ ꯃꯦꯒꯤ ꯇꯥꯡ 3ꯗꯒꯤ ꯆꯠꯊꯔꯛꯈꯤꯕ ꯇꯝꯊꯤꯔꯕ ꯂꯥꯜ ꯑꯁꯤ ꯂꯣꯏꯁꯤꯟꯗꯨꯅ ꯏꯪ ꯇꯞꯄ ꯍꯥꯟꯅꯒꯤ ꯃꯍꯧꯁꯥꯒꯤ ꯑꯣꯏꯕ ꯐꯤꯕꯝ ꯍꯟꯖꯤꯜꯂꯛꯂꯕ ꯃꯇꯨꯡꯗ ꯃꯤꯈꯜ ꯑꯁꯤ ꯄꯥꯡꯊꯣꯛꯀꯗ꯭ꯔꯥ ꯍꯥꯏꯅ ꯃꯤꯌꯥꯝꯅ ꯈꯟꯅꯔꯝꯕꯅꯤ꯫ ꯑꯗꯨꯕꯨ ꯈꯟꯅꯔꯝꯕ ꯈꯨꯗꯤꯡꯃꯛ ꯑꯔꯦꯝꯕ ꯇꯥꯈ꯭ꯔꯦ꯫ ECIꯅ ꯃꯤꯈꯜ ꯑꯁꯤ ꯌꯩꯈꯥꯏ ꯊꯤꯡꯒꯥꯏꯕ ꯌꯥꯎꯗꯅ ꯄꯥꯡꯊꯣꯛꯄꯗ ꯆꯪꯒꯗꯕ ꯈ꯭ꯋꯥꯏꯗꯒꯤ ꯌꯥꯝꯕ ꯁꯦꯟꯇ꯭ꯔꯦꯜ ꯑꯥꯔꯝ ꯄꯨꯂꯤꯁ ꯐꯣꯔꯁꯀꯤ ꯃꯁꯤꯡ ꯌꯨꯅꯤꯌꯟ ꯍꯣꯝ ꯃꯤꯅꯤꯁꯇꯔꯗ ꯑꯏꯕ ꯆꯦꯔꯣꯜ ꯄꯤꯗꯨꯅ ꯈꯪꯍꯟꯈ꯭ꯔꯦ꯫ ꯃꯅꯤꯄꯨꯔꯗ ꯇꯝꯊꯤꯔꯕ ꯂꯥꯜ ꯑꯃ ꯊꯣꯛꯂꯕꯁꯨ ꯃꯁꯤꯡ ꯌꯥꯝꯂꯕ ꯁꯦꯟꯇ꯭ꯔꯦꯜ ꯐꯣꯔꯁꯀꯤ ꯄꯥꯔꯁꯣꯅꯦꯜꯁꯤꯡꯅ ꯁꯧꯔꯤ ꯌꯨꯡꯕꯗꯧꯅ ꯌꯨꯡꯍꯜꯂꯒ ꯏꯂꯦꯛꯁꯟ ꯑꯁꯤ ꯁꯣꯏꯗꯅ ꯄꯥꯡꯊꯣꯛꯂꯒꯦ ꯍꯥꯏꯕꯅꯤ꯫ ꯑꯀꯟꯕ ꯂꯥꯟ ꯊꯣꯛꯂꯕꯁꯨ ꯃꯁꯤꯡ ꯌꯥꯝꯂꯕ ꯁꯦꯀ꯭ꯌꯨꯔꯤꯇꯤꯅꯕꯨ ꯉꯥꯛ ꯁꯦꯜꯂꯒ ꯄꯥꯡꯊꯣꯛꯄ ꯌꯥꯒꯅꯤꯕꯨ ꯍꯥꯏꯔꯗꯤ ꯄꯥꯡꯊꯣꯛꯆꯁꯅꯨ꯫ ꯑꯗꯨꯕꯨ ꯃꯇꯥꯡ ꯌꯧꯔꯛꯄꯗꯗꯤ ꯚꯣꯇꯔ ꯃꯌꯥꯝ ꯍꯥꯟꯅꯗꯒꯤ ꯍꯦꯟꯅ ꯈꯪꯆꯦꯛ ꯆꯦꯛꯁꯤꯜꯍꯧꯕꯒꯤ ꯇꯉꯥꯏ ꯐꯗꯕ ꯂꯩ ꯍꯥꯏꯅꯤꯡꯏ꯫ ꯃꯔꯝꯗꯤ ꯄꯤꯛꯂꯕꯁꯨ ꯃꯅꯤꯄꯨꯔꯗ ꯄꯣꯂꯤꯇꯤꯛꯁ ꯍꯥꯏꯕꯁꯤ ꯀꯔꯤꯅꯣ, ꯄꯣꯂꯤꯇꯤꯁꯤꯌꯥꯟ ꯍꯥꯏꯕꯁꯤꯅ ꯀꯔꯝꯕ ꯃꯤꯑꯣꯏꯅ ꯑꯣꯏꯒꯗꯒꯦ, ꯃꯍꯥꯛꯀꯤ ꯊꯧꯗꯥꯡ ꯑꯃꯁꯨꯡ ꯃꯊꯧꯁꯤꯡꯅ ꯀꯔꯤ ꯀꯔꯤꯅꯣ ꯍꯥꯏꯕ ꯈꯪꯗꯕ ꯃꯤꯑꯣꯏ ꯀꯣꯛꯊꯣꯡ ꯑꯃ ꯂꯩꯔꯕꯁꯨ, ꯚꯣꯠꯇ ꯚꯣꯇꯔꯁꯤꯡꯕꯨ ꯀꯔꯤ ꯀꯔꯝꯕ ꯄꯥꯝꯕꯩ ꯁꯤꯖꯤꯟꯅꯔꯒ ꯄꯨꯅꯤꯡꯕ ꯃꯥꯏꯀꯩꯗ ꯄꯨꯒꯗꯒꯦ ꯍꯥꯏꯗꯨꯅ ꯈꯪꯕ, ꯈꯪ ꯍꯩꯔꯕ ꯃꯤꯑꯣꯏ ꯀꯌꯥ ꯂꯝꯗꯝ ꯑꯁꯤꯗ ꯀꯣꯛꯊꯣꯡ ꯑꯃ ꯂꯩ꯫ ꯍꯥꯏꯔꯤꯕ ꯃꯤꯑꯣꯏꯁꯤꯡ ꯑꯗꯨ ꯇꯞꯅ ꯇꯞꯅ ꯃꯊꯤ ꯐꯣꯡꯕ ꯍꯧꯔꯛꯂꯒꯅꯤ꯫ ꯑꯗꯨꯉꯩ ꯂꯥꯏꯑꯣꯏꯈ꯭ꯔꯕ ꯄꯣꯂꯤꯇꯤꯁꯤꯌꯥꯟ ꯑꯃꯅ ꯒ꯭ꯔꯦꯇꯔ ꯏꯝꯐꯥꯜꯗ ꯄꯥꯡꯊꯣꯛꯄ ꯃꯤꯈꯜꯒꯤ ꯃꯤꯇꯤꯡ ꯑꯃꯗ ꯚꯣꯇꯔꯁꯤꯡꯕꯨ ꯀꯣꯕꯤ ꯍꯪꯒꯥꯝ ꯂꯩꯕꯗꯧꯅ ꯂꯩꯒꯦ ꯍꯥꯏꯈꯤ ꯍꯥꯏꯗꯨꯅ ꯍꯧꯖꯤꯛ ꯐꯥꯎꯕꯗ ꯋꯥꯔꯤꯅꯔꯤꯕꯅꯤ꯫ ꯇꯔꯥꯏ ꯇꯔꯥꯏꯅ ꯊꯔꯦꯛ ꯊꯔꯦꯛꯅ ꯂꯧꯕ ꯆꯨꯝꯂꯣꯏ꯫ ꯊꯥ 10 ꯆꯪꯁꯤꯜꯂꯛꯂꯤꯕ ꯂꯥꯟꯒꯤ ꯃꯩꯁꯥ ꯍꯛꯊꯦꯡꯅꯅ ꯑꯃꯁꯨꯡ ꯅꯥꯀꯣꯏꯅꯅ ꯐꯪꯂꯤꯕ ꯃꯤꯌꯥꯝꯅ ꯃꯈꯨꯠ ꯊꯥꯡꯒꯠꯇꯨꯅ ꯌꯥꯟ ꯌꯥꯟꯗꯨꯅ ꯆꯩꯔꯝꯕꯒꯛꯇꯨ ꯍꯨꯏ ꯑꯇꯦꯕꯒꯨꯝ ꯇꯦꯊꯈꯤꯗꯧꯔꯤꯕꯅꯤ꯫ ꯚꯣꯠ ꯌꯥꯎꯖꯔꯣꯏ, ꯚꯣꯠ ꯊꯥꯗꯖꯔꯣꯏ ꯍꯥꯏꯗꯨꯅ ꯃꯨꯔꯨꯝ ꯃꯨꯔꯨꯝ ꯁꯣꯜꯂꯝꯕ ꯃꯤꯌꯥꯝ ꯑꯗꯨꯁꯨ ꯃꯩꯔꯥꯟꯕꯤꯅ ꯃꯩꯅꯤ ꯈꯪꯅ ꯈꯪꯅ ꯆꯣꯡꯁꯤꯟꯕꯗꯧꯅ ꯆꯣꯡꯁꯤꯟꯈꯤꯒꯗꯧꯔꯤꯕꯅꯤ꯫ ꯑꯁꯤꯒꯨꯝꯕꯗ ꯍꯩꯊꯣꯏ ꯁꯤꯡꯊꯣꯏꯔꯕ ꯃꯈꯣꯏꯗꯤ ꯌꯥꯝꯂꯕ ꯁꯦꯜꯌꯥꯝ ꯀꯥꯟꯅꯕ ꯄꯣꯠꯂꯝ ꯀꯌꯥ ꯄꯤꯗꯨꯅ ꯂꯩꯅꯔꯤꯕꯅꯤ꯫ ꯀꯂꯤ ꯖꯨꯒꯁꯤꯗꯗꯤ ꯃꯈꯣꯏꯃꯨꯛ ꯇꯧꯕ ꯉꯝꯕ ꯃꯤꯠꯅ ꯎꯕ ꯑꯇꯣꯞꯄ ꯑꯃꯃꯨꯛ ꯂꯩꯇ꯭ꯔꯕꯅꯤ꯫ ꯃꯤꯌꯥꯝ ꯆꯦꯛꯁꯤꯟꯕꯤꯌꯨ꯫ ꯎꯅ ꯎꯅ ꯑꯃꯥꯡꯕꯗ ꯅꯦꯠꯂꯒꯨꯝꯁꯤ ꯂꯩꯕꯥꯛ ꯃꯆꯥ ꯁꯥ꯫ ꯆꯦꯅꯦꯜ ꯑꯁꯤꯕꯨ ꯁꯕꯁꯀ꯭ꯔꯥꯏꯕ, ꯂꯥꯏꯛ, ꯁꯤꯌꯔ ꯑꯃꯗꯤ ꯀꯃꯦꯟꯠ ꯇꯧꯕꯤꯗꯨꯅ ꯁꯄꯣꯔꯠ ꯇꯧꯕꯤꯌꯨ ꯍꯥꯏꯖꯔꯤ꯫ ꯏꯄꯦꯛ TVꯅ ꯑꯗꯣꯝꯕꯨ ꯊꯥꯒꯠꯆꯔꯤ꯫